ꯀꯪꯒ꯭ꯔꯦꯁ ꯄꯥꯔꯇꯤꯅ ꯂꯩꯕꯥꯛ ꯀꯥꯏꯕ ꯌꯥꯕ ꯌꯥꯅ ꯆꯦꯔꯣꯜ ꯏꯟꯅꯈꯤ ꯍꯥꯏꯕꯒꯤ ꯈꯨꯗꯝ ꯆꯥꯡꯗꯝ ꯄꯨꯊꯣꯛꯄꯤꯔꯛꯎ꯫ ꯂꯩꯉꯥꯛꯂꯣꯟ ꯍꯩꯇ꯭ꯔꯒ ꯀꯪꯒ꯭ꯔꯦꯁ ꯄꯥꯔꯇꯤꯗ ꯇꯥꯏꯅꯕꯒꯤ ꯍꯩꯅꯕꯤ ꯊꯥꯗꯣꯛꯎ ꯍꯥꯏꯅ CLPꯒꯤ ꯂꯤꯗꯔ ꯑꯣꯀ꯭ꯔꯝ ꯏꯕꯣꯕꯤꯅ ꯂꯩꯉꯥꯛꯇ ꯁꯤꯡꯅꯈ꯭ꯔꯦ꯫ ꯏꯝꯐꯥꯜꯒꯤ ꯀꯪꯒ꯭ꯔꯦꯁ ꯚꯋꯟꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ CLPꯒꯤ ꯂꯤꯗꯔ ꯑꯣꯀ꯭ꯔꯝ ꯏꯕꯣꯕꯤꯅ ꯍꯥꯏ, ꯂꯩꯉꯥꯛꯅ ꯆꯍꯤ ꯑꯃ ꯍꯦꯜꯂꯕ ꯏꯔꯥꯡ ꯑꯁꯤ ꯂꯣꯏꯁꯤꯟꯅꯕ ꯊꯧꯔꯥꯡ ꯂꯧꯈꯠꯄꯒꯤ ꯃꯍꯨꯠꯇ ꯂꯩꯉꯥꯛꯂꯣꯟ ꯍꯩꯇ꯭ꯔꯒ ꯀꯪꯒ꯭ꯔꯦꯁ ꯄꯥꯔꯇꯤꯗ ꯑꯣꯟꯁꯤꯟꯗꯨꯅ ꯃꯔꯥꯜ ꯁꯤꯅꯕ ꯍꯣꯠꯅꯔꯒ ꯂꯩꯔꯤꯕ ꯑꯁꯤ ꯑꯉꯛꯄ ꯐꯥꯎꯏ꯫ 18ꯁꯨꯕ ꯂꯣꯛ ꯁꯚꯥ ꯃꯤꯈꯜꯒꯤ ꯐꯜ ꯑꯗꯨ ꯃꯤꯌꯥꯝꯅ ꯄꯤꯕ ꯑꯆꯨꯝꯕ ꯋꯥꯌꯦꯜꯅꯤ꯫ ꯑꯗꯨꯝ ꯑꯣꯏꯅꯃꯛ, ꯀꯪꯒ꯭ꯔꯦꯁ ꯄꯥꯔꯇꯤꯅ ꯃꯤꯈꯜ ꯃꯃꯥꯡꯗ ꯀꯅꯥꯒꯨꯝꯕ ꯐꯨꯔꯨꯞ ꯑꯃꯠꯇꯒ ꯃꯅꯤꯄꯨꯔ ꯀꯥꯏꯕ ꯌꯥꯕ ꯋꯥꯐꯝꯗ ꯌꯥꯅ ꯆꯦꯔꯣꯜ ꯏꯟꯅꯈꯤꯕ ꯂꯩꯇꯦ꯫ ꯗꯣꯀꯨꯃꯦꯟꯇꯔꯤ ꯏꯚꯤꯗꯦꯟꯁ ꯂꯩꯇꯅ ꯂꯩꯕꯥꯛꯀꯤ ꯂꯨꯆꯤꯡꯕ ꯑꯃꯅ ꯌꯨꯝꯐꯝ ꯌꯥꯎꯗꯅ ꯃꯔꯥꯜ ꯁꯤꯔꯛꯂꯤꯕ ꯑꯁꯤ ꯑꯉꯛꯄ ꯐꯥꯎꯏ꯫ ꯃꯅꯤꯄꯨꯔ ꯀꯥꯏꯕ ꯌꯥꯕ ꯋꯥꯐꯝ ꯌꯥꯎꯕ ꯌꯥꯅ ꯆꯦꯔꯣꯜ ꯑꯃ ꯄꯥꯔꯇꯤ ꯑꯁꯤꯅ ꯐꯨꯔꯨꯞ ꯑꯃꯒ ꯏꯟꯅꯈ꯭ꯔꯦ ꯍꯥꯏꯔꯕꯗꯤ ꯃꯗꯨꯒꯤ ꯆꯞ ꯆꯥꯕ ꯈꯨꯗꯝ ꯆꯥꯡꯗꯝ ꯄꯨꯊꯣꯛꯐꯝ ꯊꯣꯛꯏ꯫ ꯃꯗꯨꯗ ꯀꯪꯒ꯭ꯔꯦꯁ ꯄꯥꯔꯇꯤꯅ ꯀꯩꯗꯧꯅꯨꯡꯗ ꯃꯥꯏ ꯂꯩꯗꯨꯅ ꯆꯦꯟꯒꯗꯕ ꯅꯠꯇꯦ꯫ ꯁꯦꯄꯔꯦꯠ ꯑꯦꯗꯃꯤꯅꯤꯁꯇ꯭ꯔꯦꯁꯟ ꯌꯥꯎꯅ ꯂꯩꯕꯥꯛ ꯀꯥꯏꯕ ꯌꯥꯕ ꯋꯥꯐꯝ ꯀꯌꯥꯕꯨ ꯏꯚꯤꯗꯦꯟꯁ ꯑꯃꯠꯇ ꯌꯥꯎꯗꯅ ꯄꯪꯍꯥꯏꯗ ꯍꯥꯏꯕ ꯑꯁꯤꯗꯤ ꯂꯩꯕꯥꯛꯀꯤ ꯂꯨꯆꯤꯡꯕ ꯑꯃꯒꯤ ꯋꯥꯉꯥꯡ ꯃꯥꯟꯗꯦ꯫ ꯉꯁꯤ ꯐꯥꯎꯕ ꯀꯪꯒ꯭ꯔꯦꯁ ꯄꯥꯔꯇꯤꯅ ꯏꯟꯗꯤꯌꯥ ꯑꯃꯗꯤ ꯃꯅꯤꯄꯨꯔꯒꯤ ꯑꯄꯨꯟꯕ ꯁꯛꯇꯝ ꯑꯁꯤ ꯀꯥꯏꯅꯕ ꯊꯕꯛ ꯑꯃꯠꯇ ꯇꯧꯈꯤꯕ ꯂꯩꯇ꯭ꯔꯤ, ꯀꯩꯗꯧꯅꯨꯡꯗꯁꯨ ꯇꯧꯔꯣꯏ꯫ ꯅꯥꯀꯜ ꯑꯃꯔꯣꯝꯗ ꯖꯤꯔꯤꯕꯥꯝ ꯗꯤꯁꯇ꯭ꯔꯤꯛꯇ ꯍꯧꯖꯤꯛ ꯑꯣꯏꯔꯤꯕ ꯐꯤꯕꯝ ꯑꯁꯤ ꯌꯥꯝꯅ ꯂꯥꯏꯕꯛ ꯊꯤꯕꯅꯤ꯫ ꯃꯁꯤ ꯃꯇꯝ ꯆꯥꯅ ꯆꯦꯛꯁꯤꯟ ꯊꯧꯔꯥꯡ ꯂꯧꯈꯠꯍꯧꯗꯕ ꯑꯃꯗꯤ ꯏꯟꯇꯦꯂꯤꯖꯦꯟꯁꯀꯤ ꯑꯁꯣꯟꯕꯅ ꯃꯔꯝ ꯑꯣꯏꯔꯒ ꯊꯣꯛꯄ ꯏꯔꯥꯡꯅꯤ꯫ ꯏꯔꯥꯡ ꯑꯁꯤꯅ ꯃꯔꯝ ꯑꯣꯏꯔꯒ ꯖꯤꯔꯤꯕꯥꯝ ꯗꯤꯁꯇ꯭ꯔꯤꯛꯀꯤ ꯃꯤꯌꯥꯝ ꯉꯁꯤꯗꯤ ꯇꯪꯗꯨ ꯂꯩꯇꯥꯗꯕ ꯐꯤꯕꯝ ꯑꯃꯗ ꯂꯩꯔꯦ꯫ ꯄꯨꯝꯅꯃꯛ ꯑꯁꯤ ꯂꯣꯏꯁꯤꯟꯒꯦ ꯍꯥꯏꯔꯕꯗꯤ ꯃꯤꯉꯣꯟꯗ ꯑꯣꯟꯁꯤꯟꯗꯨꯅ ꯃꯔꯥꯜ ꯁꯤꯕꯒꯤ ꯃꯍꯨꯠꯇ ꯏꯁꯥꯒꯤ ꯏꯊꯧꯗ ꯃꯥꯏ ꯑꯣꯟꯁꯤꯜꯂꯒ ꯊꯃꯣꯏ ꯁꯦꯡꯅ ꯊꯕꯛ ꯇꯧꯕꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯄꯥꯎꯒꯤ ꯃꯤꯐꯝ ꯑꯗꯨꯗ ꯗꯦꯄ꯭ꯌꯨꯇꯤ CLP leader K Ranjit, MPCCꯒꯤ president K Meghachandra, CWCꯒꯤ member Gaikhangam ꯌꯥꯎꯅ ꯄꯥꯔꯇꯤꯒꯤ ꯂꯨꯆꯤꯡꯕ ꯀꯌꯥꯁꯨ ꯁꯔꯨꯛ ꯌꯥꯈꯤ꯫ ꯀꯣꯡꯒ꯭ꯔꯦꯁꯅ ꯍꯟꯗꯛꯀꯤ ꯏꯂꯦꯛꯁꯟꯗꯨꯗ ꯌꯥꯝꯅ ꯗꯔꯇꯤ ꯄꯣꯂꯤꯇꯤꯛꯁ ꯇꯧꯔꯗꯨꯅ ꯌꯥꯝꯅ ꯅꯦꯝꯕ ꯊꯥꯛꯇ ꯔꯥꯖꯅꯤꯇꯤ ꯇꯧꯔꯒ ꯑꯔꯥꯏꯕ ꯋꯥꯔꯕ ꯁꯤꯕꯨ ꯃꯅꯤꯄꯨꯔ ꯀꯥꯏꯒꯗꯕ ꯋꯥꯁꯦ ꯁꯦꯄꯔꯦꯠ ꯑꯦꯗꯃꯤꯅꯤꯁꯇ꯭ꯔꯦꯁꯟ ꯄꯤꯕꯒꯤ ꯆꯨꯛꯇꯤ, ꯑꯦꯒ꯭ꯔꯤꯃꯦꯟ ꯌꯥꯅꯔꯝꯃꯦ ꯍꯥꯏꯕꯁꯦ ꯁꯤꯒꯨꯝꯕ ꯗꯥꯏꯇ ꯂꯩꯕ ꯂꯩꯄꯥꯛ ꯑꯃꯒꯤ ꯆꯤꯐ ꯃꯤꯅꯤꯁꯇꯔ ꯑꯃꯅ without any basis, without any document ꯌꯥꯎꯗꯅ ꯍꯦꯛꯇ ꯉꯥꯡꯒꯅꯤ ꯍꯥꯏꯕꯁꯤꯗꯤ ꯑꯩꯈꯣꯏꯗꯤ ꯌꯥꯝꯅ ꯉꯛꯅ ꯊꯣꯛꯑꯦꯕ꯫ ꯃꯗꯨ ꯀꯩꯒꯨꯝꯕ ꯂꯩꯔꯝꯃꯒꯗꯤ ꯃꯅꯤꯄꯨꯔꯒꯤ ꯄ꯭ꯔꯖꯥꯁꯤꯡꯗ ꯄꯨꯊꯣꯛꯄꯤꯔꯛꯑꯣꯅ, ꯄꯨꯊꯣꯔꯛꯑꯣ꯫ ꯀꯔꯤꯒꯨꯝꯕ ꯑꯩꯈꯣꯏ ꯄꯥꯔꯇꯤꯅ ꯃꯗꯨ ꯂꯩꯅ ꯆꯦꯜꯂꯣꯏꯕ, ꯑꯩꯈꯣꯏꯅ ꯄꯥꯔꯇꯤꯅ ꯍꯥꯏ ꯀꯃꯥꯟꯗꯒꯤ ꯍꯧ ꯇꯥꯔꯒꯁꯨ, ꯑꯣꯔ ꯑꯩꯈꯣꯏ PCC ꯂꯦꯚꯦꯜꯗ ꯑꯣꯏꯇꯥꯔꯁꯨ, ꯃꯗꯨꯒꯨꯝꯕ ꯇꯧꯔꯝ ꯇꯥꯔꯗꯤ, ꯑꯩꯈꯣꯏ ꯃꯗꯨꯗꯒꯤ ꯑꯩꯈꯣꯏ ꯂꯩꯔꯒ ꯀꯔꯤꯝꯇ ꯃꯗꯨꯒꯤ ꯗꯥꯏꯇ ꯔꯦꯁꯄꯣꯟꯁꯤꯕꯤꯂꯤꯇꯤꯗꯨꯗꯒꯤ ꯑꯩꯈꯣꯏ ꯀꯔꯤꯝꯇ ꯅꯥꯊꯩꯔꯒ ꯂꯩꯔꯒ ꯑꯩꯈꯣꯏ ꯑꯦꯁꯀꯦꯞ ꯇꯧꯅ ꯆꯦꯟꯕꯁꯨ ꯌꯥꯔꯣꯏ꯫ ꯃꯅꯤꯄꯨꯔ ꯄ꯭ꯔꯖꯥꯁꯤꯡꯅꯁꯨ ꯃꯗꯨ ꯑꯦꯛꯁꯀ꯭ꯌꯨꯁ ꯇꯧꯔꯣꯏꯕ꯫ ꯑꯗꯨꯒ ꯃꯁꯤꯃꯁꯨ ꯈꯪꯕꯤꯒꯗꯕ ꯑꯃꯅ, ꯂꯩꯔꯤꯕ ꯁꯔꯀꯥꯔ, BJPꯒꯤ ꯁꯔꯀꯥꯔꯁꯤꯅꯁꯨ ꯈꯪꯕꯤꯒꯗꯕ ꯑꯃꯅ, ꯀꯣꯡꯒ꯭ꯔꯦꯁꯅ ꯀꯩꯗꯧꯅꯨꯡꯗ ꯏꯟꯗꯤꯌꯥ ꯀꯥꯏꯅꯅꯕ, ꯃꯅꯤꯄꯨꯔ ꯀꯥꯏꯅꯅꯕ, ꯀꯣꯡꯒ꯭ꯔꯦꯁꯀꯨꯝꯕ ꯚꯥꯔꯠ ꯆꯍꯤ 100 ꯍꯦꯜꯂꯕ, ꯄ꯭ꯔꯤꯊꯤꯕꯤꯗ ꯈ꯭ꯋꯥꯏꯗꯒꯤ ꯍꯦꯟꯅ ꯂꯤꯔꯕ ꯀꯣꯡꯒ꯭ꯔꯦꯁ ꯄꯥꯔꯇꯤ ꯑꯃꯅ ꯂꯩꯄꯥꯛ ꯀꯥꯏꯅꯅꯕ, ꯃꯅꯤꯄꯨꯔ ꯀꯥꯏꯅꯅꯕ ꯇꯧꯔꯝꯒꯅꯤ ꯍꯥꯏꯕꯁꯤꯗꯤ ꯃꯪꯗꯐꯥꯎ ꯃꯪꯕꯤꯔꯨꯒꯅꯨ꯫ ꯑꯗꯨꯒ ꯍꯧꯖꯤꯛ ꯂꯩꯔꯤꯕ ꯖꯤꯔꯤꯕꯥꯝꯗ ꯊꯣꯛꯏꯕ ꯊꯧꯗꯣꯛꯁꯤ, ꯃꯁꯤꯃꯁꯨ ꯌꯥꯝꯅ ꯂꯥꯏꯕꯛ ꯊꯤꯕꯅꯤ꯫ ꯃꯁꯤ ꯃꯇꯝ ꯆꯥꯅ ꯆꯦꯛꯁꯤꯟ ꯊꯧꯔꯥꯡ ꯍꯥꯏꯇꯥꯔꯦ, ꯑꯦꯛ ꯇꯧꯍꯧꯗꯗꯅ ꯏꯂꯦꯛꯁꯟꯗꯒꯤ ꯍꯧꯔꯕꯅꯦꯕ ꯃꯁꯦ꯫ ꯏꯂꯦꯛꯁꯟ ꯃꯇꯝ, ꯍꯟꯗꯛꯀꯤ ꯏꯂꯦꯛꯁꯟꯗꯨꯗꯒꯤ ꯍꯧꯔꯕꯅꯦꯕ꯫ ꯃꯇꯝ ꯆꯥꯅ ꯏꯟꯇꯦꯂꯤꯖꯦꯟꯁ ꯀꯔꯤ ꯀꯔꯤ, ꯃꯗꯨꯒꯤ ꯑꯥꯎꯠꯄꯨꯠ ꯀꯔꯤ ꯀꯔꯤ ꯂꯩ ꯍꯥꯏꯕꯁꯦ ꯃꯇꯝ ꯆꯥꯅ ꯄꯥꯎ ꯂꯧꯔꯒ ꯑꯦꯗꯤꯁꯅꯦꯜ ꯐꯣꯔꯁ ꯊꯥꯖꯤꯜꯂꯒ ꯃꯁꯤ ꯀꯟꯇ꯭ꯔꯣꯜ ꯇꯧꯍꯧꯅꯕ ꯇꯧꯕꯒꯤ ꯃꯍꯨꯠꯇ, ꯍꯟꯗꯛꯀꯤ ꯍꯧꯈ꯭ꯔꯕ ꯏꯂꯦꯛꯁꯟꯗꯨꯗꯩꯗ, ꯃꯗꯨꯗꯩꯗ ꯄꯜꯂꯒ ꯂꯩꯕꯁꯦ, ꯃꯁꯤ ꯌꯥꯝꯅ ꯂꯥꯏꯕꯛ ꯊꯤꯕꯅꯤ꯫ ꯏꯁꯥꯒꯤ ꯏꯊꯧ ꯍꯥꯏꯕ ꯇꯥꯔꯦ, ꯃꯁꯤ ꯗꯥꯏꯇ ꯂꯧꯅ ꯇꯧꯕꯤꯌꯨ꯫